ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯊꯥꯒꯠꯆꯒꯦ꯫ ꯉꯁꯤ ꯐꯣꯡꯕ ꯆꯦꯐꯣꯡꯗ ꯅꯕꯦꯝꯕꯔꯒꯤ ꯇꯥꯡ 27ꯇ ꯄꯥꯟꯗꯝ꯫ ꯃꯐꯝ ꯈꯪꯂꯨꯗ꯭ꯔꯕ ꯁꯅꯥꯌꯥꯏꯃ ꯍꯌꯦꯡ ꯏꯝꯐꯥꯜꯗ ꯊꯣꯛꯂꯛꯂꯒꯅꯤ꯫ ꯒꯨꯋꯥꯍꯥꯇꯤꯒꯤ ꯁꯦꯟꯇ꯭ꯔꯦꯜ ꯖꯦꯜꯗ ꯊꯥꯗꯣꯛꯈ꯭ꯔꯕ ꯃꯇꯨꯡꯗ NIAꯅ ꯗꯦꯜꯂꯤꯗ ꯄꯨꯈꯤꯕꯗꯒꯤ ꯃꯐꯝ ꯈꯪꯗꯅ ꯂꯩꯔꯛꯈꯤꯕ UNLFꯀꯤ ꯍꯥꯟꯅꯒꯤ ꯆꯤꯌꯔꯃꯦꯟ R.K. ꯃꯦꯒꯦꯟ ꯁꯅꯥꯌꯥꯏꯃ ꯍꯌꯦꯡ ꯏꯝꯐꯥꯜꯗ ꯊꯣꯛꯂꯛꯂꯒꯅꯤ꯫ ꯃꯍꯥꯛꯀ ꯂꯣꯏꯅꯅ ꯃꯆꯥꯅꯨꯄꯥ ꯆꯤꯡꯂꯦꯟ ꯑꯃꯗꯤ ꯃꯍꯥꯛꯀꯤ ꯎꯀꯤꯜ ꯗꯦꯅꯥꯗꯣꯔꯒ ꯂꯣꯏꯅꯔꯛꯀꯅꯤ ꯍꯥꯏꯅ ꯄꯥꯎꯆꯦ ꯑꯁꯤꯅ ꯐꯪꯕ ꯄꯥꯎꯅ ꯍꯥꯏꯔꯤ꯫ ꯃꯦꯒꯦꯟ ꯀꯨꯝꯖꯥ ꯏꯪ 2010ꯗ NIAꯅ ꯐꯥꯗꯨꯅ ꯒꯨꯋꯥꯍꯥꯇꯤ ꯁꯦꯟꯇ꯭ꯔꯦꯜ ꯖꯦꯜꯗ ꯆꯍꯤ 10 ꯂꯩꯔꯕ ꯃꯇꯨꯡ ꯃꯍꯥꯛꯀꯤ ꯖꯦꯜ ꯇꯥꯔꯝ ꯂꯣꯏꯔꯗꯨꯅ ꯊꯥ ꯑꯁꯤꯒꯤ ꯆꯩꯆꯠ 9ꯗ ꯖꯦꯜꯗꯒꯤ ꯊꯥꯗꯣꯔꯛꯈ꯭ꯔꯕ ꯃꯇꯨꯡ ꯃꯐꯝ ꯈꯪꯗꯅ ꯂꯩꯔꯛꯈꯤꯕꯅꯤ꯫ R.K. ꯃꯦꯒꯦꯟ ꯀꯨꯝꯖꯥ ꯏꯪ 1946ꯀꯤ ꯁꯦꯞꯇꯦꯝꯕꯔꯒꯤ ꯆꯩꯆꯠ 21ꯗ ꯄꯣꯛꯈꯤ꯫ ꯀꯨꯝꯖꯥ ꯏꯪ 1947ꯇ UNLFꯇ ꯌꯥꯎꯈꯤ꯫ 1969ꯗ ꯄꯥꯔꯇꯤ ꯑꯁꯤꯒꯤ ꯑꯦꯛꯇꯤꯚ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯄꯥꯏꯕꯗ ꯅꯠꯇꯅ ꯀꯨꯝꯖꯥ ꯏꯪ 1970ꯗ ꯔꯤꯚꯣꯂꯨꯁꯅꯔꯤ ꯀꯣꯑꯣꯔꯗꯤꯅꯦꯁꯟ ꯀꯃꯤꯇꯤꯒꯤ ꯃꯦꯝꯕꯔꯁꯨ ꯑꯣꯏꯈꯤ꯫ ꯏꯪ 1977ꯇ ꯁꯦꯟꯇ꯭ꯔꯦꯜ ꯀꯃꯤꯇꯤꯒꯤ ꯃꯦꯝꯕꯔ ꯑꯣꯏꯔꯒ ꯏꯪ 1975ꯗ ꯑꯟꯗꯔꯒ꯭ꯔꯥꯎꯟ ꯇꯥꯈꯤ꯫ ꯏꯪ 1984ꯗ ꯄꯥꯔꯇꯤ ꯑꯁꯤꯒꯤ ꯖꯦꯅꯦꯔꯦꯜ ꯁꯦꯀ꯭ꯔꯦꯇꯔꯤ ꯑꯣꯏꯈꯤ, ꯑꯗꯨꯒ ꯏꯪ 1998ꯗꯒꯤ ꯄꯥꯔꯇꯤ ꯑꯁꯤꯒꯤ ꯆꯤꯌꯔꯃꯦꯟ ꯑꯣꯏꯔꯛꯈꯤꯕꯅꯤ꯫ ꯃꯌꯥꯝ, ꯑꯩꯅ ꯄꯥꯕꯗ ꯁꯣꯏꯈꯤꯕ ꯌꯥꯎꯔꯁꯨ ꯉꯥꯛꯄꯤꯒꯅꯤ꯫ And thank you.